ꯍꯥꯏꯅꯣꯅ?" "ꯃꯣꯏꯅ ꯍꯥꯏꯔꯤꯁꯦ ꯑꯩꯅ ꯇꯧꯔꯨꯕꯗ ꯑꯉꯥꯡꯗꯨꯅ ꯑꯩꯕꯨ ꯑꯃꯨꯛ ꯋꯥꯔꯧꯈ꯭ꯔꯗꯤ ꯑꯩꯒꯤ ꯑꯣꯏꯕ ꯐꯪꯍꯧꯔꯣꯏꯁꯦ꯫ ꯑꯩꯕꯨ ꯇꯧꯁꯤꯔ ꯇꯧꯔꯣꯏꯁꯤꯔꯅꯦ?" ꯉꯥꯏꯍꯥꯛ ꯈꯜꯂꯒ, "ꯍꯣꯏꯗ, ꯇꯧꯒꯦ꯫ ꯑꯩ ꯅꯨꯡꯁꯤ ꯅꯨꯡꯁꯤꯗꯦꯗꯣ ꯈꯪꯗꯣꯛꯑꯒꯦ꯫ ꯃꯥꯅ ꯑꯩ ꯋꯥꯔꯧꯈ꯭ꯔꯁꯨ ꯑꯊꯣꯏꯕ ꯑꯣꯏꯅ ꯃꯥꯏꯅ ꯊꯦꯝꯖꯁꯅꯤ꯫ ꯀꯥꯟꯅꯗꯦ, ꯇꯨꯝꯅꯕ ꯇꯧꯔꯒꯦ꯫" ꯐꯣꯟꯗꯣ ꯑꯃꯨꯛ ꯍꯥꯡꯉꯤ꯫ "ꯒꯨꯗ ꯅꯥꯏꯠ ꯑꯉꯥꯡ, ꯐꯖꯅ ꯇꯨꯝꯃꯨꯀꯣ, ꯑꯩꯁꯨ ꯇꯨꯝꯃꯒꯦ꯫ ꯃꯇꯝ ꯈꯔꯗꯤ ꯅꯪꯕꯨ ꯑꯣꯠꯄ ꯇꯥꯔꯤ꯫ ꯋꯥꯔꯁꯨ ꯈꯔ ꯈꯥꯡꯉꯨꯀꯣ꯫ ꯆꯤꯆꯦꯅ ꯑꯃꯨꯛ ꯊꯦꯝꯕꯤꯗꯣꯏꯅꯦꯕ ꯍꯌꯦꯡꯋꯥꯏ꯫" ꯐꯣꯟꯗꯣ ꯃꯣꯟ ꯅꯥꯀꯟꯗ ꯊꯝꯂꯒ ꯇꯨꯝꯈ꯭ꯔꯦ꯫ ꯅꯨꯃꯤꯠꯇꯨꯁꯨ ꯑꯗꯨꯝ ꯍꯧꯖꯤꯟꯈ꯭ꯔꯦ꯫ ꯉꯁꯤꯗꯤ ꯍꯣꯁꯇꯦꯜ ꯆꯪꯒꯗꯕ ꯃꯌꯥꯝꯗꯨ ꯂꯣꯏꯁꯤꯟꯅꯔꯤ, ꯃꯄꯣꯠ ꯃꯆꯩ ꯌꯣꯝꯁꯤꯟꯅꯔꯤ꯫ ꯅꯥꯀꯜ ꯑꯃꯗ ꯃꯪꯂꯦꯝꯅ, "ꯑꯩ ꯅꯨꯄꯤ, ꯅꯪꯕꯨ ꯂꯣꯏꯗ꯭ꯔꯤꯕꯅꯦꯍꯦ? ꯊꯦꯡꯉꯦꯅꯦ꯫ ꯑꯉꯥꯡꯗꯣ ꯆꯠꯈꯤꯕꯅ ꯍꯥꯜꯂꯅꯤꯅꯦꯍꯦ꯫" ꯑꯌꯤꯡꯕꯤꯅ, "ꯍꯣ, ꯂꯣꯏꯔꯦ, ꯂꯣꯏꯔꯦ꯫ ꯍꯣꯁꯇꯦꯜꯗ ꯆꯪꯒꯅꯤ ꯍꯥꯏꯕꯅꯤꯅꯅꯦ, ꯀꯔꯤꯁꯨ ꯄꯨꯗꯅ ꯆꯠꯄꯗꯣ ꯅꯨꯡꯉꯥꯏꯇꯦꯅ ꯉꯔꯥꯡꯗꯣ ꯐꯤꯔꯣꯜ ꯈꯔ ꯂꯩꯕꯤꯔꯨꯕꯅꯤ꯫ ꯉꯔꯥꯡ ꯌꯣꯝꯒꯦ ꯇꯧꯔꯒ ꯃꯔꯥꯡ ꯃꯔꯥꯡ ꯌꯣꯝꯁꯤꯟꯕ ꯉꯝꯗ꯭ꯔꯦ꯫ ꯑꯗꯨꯒꯤ ꯍꯧꯖꯤꯛ ꯉꯥꯏꯍꯥꯛ ꯌꯣꯝꯁꯤꯜꯂꯛꯄꯅꯤ ꯃꯈꯣꯏ ꯕꯕꯥ꯫" "ꯍꯣꯔꯦꯟ ꯑꯉꯥꯡꯗꯨ ꯆꯠꯂꯝꯃꯗꯤ ꯑꯩꯗꯤꯅꯦ ꯅꯃꯥ ꯅꯆꯥꯗ ꯇꯥꯏꯅꯒꯗꯕꯅꯤ ꯈꯪꯉꯨ꯫ ꯅꯣꯏ ꯅꯨꯄꯤꯒꯤ ꯍꯧꯅꯕꯤ ꯀꯦꯔꯤꯉꯩ ꯍꯦꯛꯇ ꯃꯇꯝꯁꯦ ꯈꯪꯍꯧꯗꯦꯅꯦ꯫" ꯄꯨꯔꯅꯤꯃꯥꯅ, "ꯕꯕꯥ, ꯀꯩꯁꯨ ꯀꯦꯔꯛꯇꯦꯀꯣ, ꯌꯥꯍꯧ ꯈꯔ ꯊꯦꯡꯈꯤꯕꯩꯅꯦ꯫" "ꯍꯣ, ꯌꯥꯔꯦ, ꯌꯥꯔꯦ, ꯒꯥꯔꯤ ꯀꯥꯔꯣ, ꯊꯦꯡꯈ꯭ꯔꯦ꯫" ꯃꯪꯂꯦꯝꯅ ꯒꯥꯔꯤꯗꯨ ꯊꯧꯗꯨꯅ ꯃꯈꯣꯏ ꯄꯨꯟꯅ ꯂꯥꯛꯏ꯫ ꯀꯩꯕꯨꯜꯗꯒꯤ ꯂꯝꯈꯥꯏꯁꯤ ꯀꯌꯥꯝ ꯂꯥꯞꯄ ꯑꯣꯏꯗꯕꯅ ꯄꯨꯡ ꯐꯥꯕꯗ ꯑꯗꯨꯝ ꯌꯧꯔꯦ꯫ ꯃꯪꯂꯦꯝꯁꯤ ꯃꯥꯂꯦꯝꯒꯤ ꯃꯃꯥ ꯃꯦꯝꯃꯒꯤ ꯃꯕꯨꯡꯅꯤ, ꯑꯗꯨꯒ ꯑꯌꯤꯡꯕꯤꯅ ꯃꯅꯝꯃꯅꯤ꯫ ꯄꯨꯔꯅꯤꯃꯥꯅ ꯃꯪꯂꯦꯝꯒ ꯑꯌꯤꯡꯕꯤꯒꯒꯤ ꯃꯆꯥꯅꯨꯄꯤꯅꯤ꯫ ꯃꯥꯂꯦꯝꯒꯤꯅ ꯃꯥꯃꯣꯅꯤ꯫ ꯃꯈꯣꯏꯅ ꯍꯧꯖꯤꯛ ꯂꯥꯛꯂꯤꯕꯁꯤ ꯃꯥꯂꯦꯝꯒꯤ ꯃꯅꯥꯛꯇꯅꯤ꯫ ꯃꯥꯂꯦꯝ ꯍꯣꯁꯇꯦꯜꯗ ꯂꯩꯗꯧꯔꯤ ꯇꯥꯕꯗ ꯃꯐꯤ ꯃꯔꯣꯜ ꯑꯋꯥꯠ ꯑꯄꯥ ꯍꯪꯕ ꯂꯥꯛꯂꯤꯕꯅꯤ꯫ ꯒꯦꯠꯇ ꯒꯥꯔꯤꯗꯨ ꯈꯥꯝꯂꯝꯗꯨꯅ ꯃꯈꯣꯏ ꯄꯨꯟꯅ ꯆꯪꯂꯛꯏ꯫ ꯁꯨꯃꯥꯡ ꯑꯗꯨꯗ ꯂꯦꯞꯂꯒ ꯃꯪꯂꯦꯝꯅ, "ꯏꯕꯣꯍꯜ! ꯍꯣ ꯏꯕꯣꯍꯜ! ꯀꯅꯥ ꯀꯅꯥ ꯂꯩꯒꯦ?" ꯀꯦꯅꯨꯗꯨ ꯃꯁꯥ ꯅꯥꯟꯅ ꯂꯣꯏꯁꯤꯜꯂꯒ ꯊꯣꯛꯂꯛꯏ꯫ ꯃꯪꯂꯦꯝ ꯍꯣꯏ ꯂꯩꯔꯝꯕ ꯎꯕꯗ ꯅꯣꯛꯁꯤꯟꯅꯔꯒ ꯀꯧꯔꯛꯏ꯫ "ꯍꯩꯃꯥ, ꯃꯥꯃꯣ ꯍꯣꯏ ꯂꯥꯛꯄꯤꯔꯝꯃꯤ꯫" "ꯑꯧ, ꯑꯧ, ꯏꯕꯦꯝꯃ꯫ ꯂꯥꯛꯑꯣ ꯃꯥꯃꯣ, ꯀꯥꯈꯠꯄꯤꯔꯣ꯫ ꯀꯩ ꯂꯩꯔꯒꯦ, ꯃꯇꯝ ꯑꯁꯨꯛ ꯀꯨꯏꯕꯁꯤ ꯂꯥꯛꯇ꯭ꯔꯒ ꯉꯁꯤ ꯂꯥꯛꯏꯁꯤꯕꯣ?" "ꯃꯥꯂꯦꯝꯗꯣ ꯍꯣꯁꯇꯦꯜꯗ ꯆꯪꯒꯅꯤ ꯍꯥꯏꯕꯗꯨꯗꯅꯦ, ꯑꯩꯈꯣꯏꯈꯩ ꯍꯧꯅꯔꯒ ꯍꯦꯛꯇ ꯂꯥꯛꯑꯕꯅꯤ꯫" "ꯑꯣ, ꯃꯥꯃꯣ, ꯑꯗꯨꯗꯤ ꯃꯥꯃꯣ ꯍꯣꯏ ꯂꯩꯕꯤꯌꯣꯀꯣ, ꯑꯩ ꯊꯕꯛ ꯑꯝꯇ ꯆꯠꯂꯨꯈꯤꯒꯦ꯫" "ꯍꯣꯏ, ꯍꯣꯏ, ꯅꯪꯕꯨ ꯀꯥꯏ ꯆꯠꯀꯦ ꯍꯥꯏꯔꯤꯅꯣ?" "ꯑꯥꯗ ꯏꯃꯥꯟꯅꯕꯤ ꯑꯃꯒꯤ ꯊꯕꯛ ꯑꯃ ꯆꯠꯃꯤꯟꯅꯔꯨꯁꯦ ꯍꯥꯏꯕ꯫" "ꯑꯣ, ꯆꯠꯂꯨꯔꯣ, ꯆꯠꯂꯨꯔꯣ꯫" ꯀꯦꯅꯨ ꯆꯠꯈ꯭ꯔꯦ꯫ ꯏꯕꯣꯍꯜꯁꯨ ꯃꯄꯥꯟꯗ ꯊꯣꯛꯂꯛꯏ꯫ ꯏꯕꯣꯍꯜꯅ, "ꯏꯕꯥꯏ ꯌꯧꯕꯤꯔꯛꯑꯦ꯫" "ꯑꯧ, ꯑꯧ, ꯑꯉꯥꯡꯕꯨ ꯂꯣꯏꯁꯤꯟꯈ꯭ꯔꯕꯣ?" "ꯎꯝ, ꯂꯣꯏꯁꯤꯟꯈ꯭ꯔꯦ꯫ ꯄꯨꯔꯅꯤꯃꯥ, ꯅꯪꯁꯨ ꯌꯥꯎꯔꯛꯑꯦ?" "ꯑꯧ ꯃꯥꯃꯣ, ꯀꯨꯏꯔꯦ ꯃꯥꯂꯦꯝꯗꯣ ꯎꯗꯕ꯫ ꯁꯨꯇꯤ ꯂꯩꯔꯤꯉꯩꯗ ꯇꯥꯟ ꯆꯥꯔꯦꯅ ꯎꯅꯍꯧꯔꯒꯦꯅ ꯕꯕꯥꯍꯣꯏꯒꯤ ꯃꯇꯨꯡ ꯏꯜꯂꯛꯑꯕꯅꯤ꯫" "ꯎꯝ, ꯐꯔꯦ ꯐꯔꯦ ꯑꯗꯨꯗꯤ꯫ ꯅꯧꯄꯥ ꯅꯨꯄꯥꯅ ꯂꯣꯏꯁꯤꯜꯂꯤꯕꯗꯣ ꯀꯔꯤ ꯀꯔꯤ ꯑꯋꯥꯠ ꯑꯄꯥ ꯂꯩꯔꯤꯗꯣ ꯑꯝꯇ ꯌꯦꯡꯕꯤꯔꯨ ꯆꯣꯆꯣ꯫ ꯃꯇꯣꯝꯇ ꯃꯀꯣꯛ ꯉꯥꯎꯔꯝꯃꯅꯤ꯫" "ꯍꯣꯏ ꯃꯥꯃꯣ꯫" ꯃꯪꯂꯦꯝꯅ, "ꯍꯥꯏ ꯑꯌꯤꯡꯕꯤ, ꯅꯪꯁꯨ ꯌꯥꯎꯅ ꯀꯔꯤꯅꯣ ꯑꯋꯥꯠ ꯑꯄꯥ ꯌꯦꯡꯕꯤꯔꯨꯆꯣꯅꯦ꯫" ꯑꯌꯤꯡꯕꯤꯒ ꯄꯨꯔꯅꯤꯃꯥꯒꯅ ꯏꯃꯨꯡꯗ ꯆꯪꯒꯦꯅ ꯆꯠꯄ ꯍꯧꯕꯒ ꯀꯦꯕꯤꯗꯨ ꯐꯤꯔꯣꯜ ꯅꯥꯟꯅ ꯁꯦꯠꯂꯒ ꯊꯣꯛꯂꯛꯏ꯫ ꯆꯪꯒꯦ ꯇꯧꯔꯝꯕ ꯑꯅꯤꯗꯨ ꯆꯞ ꯆꯞ ꯂꯦꯞꯄꯤ꯫ ꯏꯕꯣꯍꯜꯒ ꯃꯪꯂꯦꯝꯒꯁꯨ ꯌꯦꯡꯂꯛꯏ꯫ "ꯍꯥꯏ, ꯀꯥꯏꯗꯅꯣ ꯀꯦꯕꯤ?" "ꯍꯣ, ꯂꯂꯤꯇꯥꯒꯤ ꯃꯆꯥꯅꯨꯄꯥꯗꯣ ꯅꯨꯄꯤ ꯆꯦꯜꯂꯛꯑꯦꯌꯦ ꯉꯔꯥꯡ꯫ ꯑꯗꯨꯒꯤꯅꯦ, ꯍꯣꯔꯦꯜ ꯊꯤꯟꯅꯅꯕ ꯄꯣꯠ ꯆꯩ ꯈꯔ ꯂꯩꯃꯤꯟꯅꯔꯨꯁꯦꯌꯦ꯫ ꯐꯣꯟ ꯍꯟꯖꯤꯟ ꯍꯟꯖꯤꯟ ꯇꯧꯁꯤꯜꯂꯛ ꯂꯩꯔꯦ꯫ ꯑꯗꯨꯗ ꯉꯥꯏꯍꯥꯛ ꯌꯧꯕꯤꯔꯨꯒꯦ ꯇꯧꯕ꯫" "ꯍꯩ, ꯑꯉꯥꯡꯁꯤ ꯍꯣꯁꯇꯦꯜꯗ ꯊꯤꯟꯕꯤꯔꯨꯔꯒ ꯆꯠꯀꯦ ꯍꯥꯏꯔꯕꯁꯨ ꯆꯠꯂꯣꯅꯦ꯫ ꯑꯩ ꯊꯤꯟꯕꯤꯒꯦ꯫" "ꯑꯁ, ꯀꯥꯏꯗꯩ ꯃꯥ ꯊꯤꯟꯕ ꯌꯥꯎ ꯂꯩꯔꯗꯤ ꯅꯪꯉꯔꯣꯏꯗ꯫ ꯃꯤ ꯍꯣꯔꯦꯟ ꯉꯥꯏꯍꯥꯛ ꯂꯩꯔꯒ ꯃꯧꯗꯣ ꯊꯤꯟꯒꯦ ꯍꯥꯏꯔꯛꯑꯅꯤ꯫ ꯊꯤꯟꯕꯗ ꯁꯦꯠꯅꯕ ꯐꯤꯔꯣꯜ ꯆꯥꯔꯣꯜꯗꯨꯅꯤ ꯑꯩꯅ ꯆꯠꯇꯧꯔꯤꯁꯦ꯫ ꯏꯅꯝꯃꯍꯣꯏꯁꯨ ꯌꯥꯎꯔꯦ, ꯃꯣꯏꯒ ꯄꯨꯟꯅ ꯍꯦꯛ ꯊꯤꯟꯕꯤꯔꯨꯔꯣ꯫ ꯑꯩ ꯆꯠꯂꯦ, ꯑꯩ ꯆꯠꯂꯦ꯫ ꯍꯣꯔꯦꯟ ꯈꯔ ꯊꯦꯡꯉꯛꯀꯅꯤꯀꯣ ꯃꯈꯣꯏ ꯕꯕꯥ꯫" ꯍꯥꯏꯔꯒ ꯏꯕꯣꯍꯜ ꯋꯥ ꯃꯈꯥ ꯇꯥꯗ꯭ꯔꯤꯉꯩ ꯄ꯭ꯔꯞ ꯄ꯭ꯔꯞ ꯆꯠꯈ꯭ꯔꯦ꯫ ꯏꯕꯣꯍꯜ ꯍꯧꯒꯠꯂꯒ ꯃꯥꯒꯤ ꯅꯨꯄꯤꯕꯨ ꯈꯥꯝꯒꯦ ꯇꯧꯏ꯫ "ꯀꯦꯕꯤ!" ꯃꯪꯂꯦꯝꯅ ꯏꯕꯣꯍꯜꯕꯨ ꯈꯥꯝꯂꯤ꯫ "ꯏꯕꯣꯍꯜ, ꯌꯥꯔꯦ ꯌꯥꯔꯦ, ꯆꯠꯆꯈ꯭ꯔꯁꯅꯨ꯫ ꯑꯩꯈꯣꯏꯁꯨ ꯌꯥꯎꯔꯤ, ꯑꯩꯈꯣꯏꯒ ꯑꯗꯨꯝ ꯄꯨꯟꯅ ꯊꯤꯜꯂꯁꯤ꯫ ꯅꯨꯄꯤ ꯆꯦꯟꯕ ꯆꯣꯡꯕꯁꯤꯁꯨ ꯑꯔꯥꯏꯕ ꯊꯕꯛꯇꯤ ꯅꯠꯇꯦꯅꯦ꯫ ꯑꯗꯨꯅꯅꯦ, ꯆꯤꯟꯗꯅ ꯇꯧꯖꯔꯤꯅꯤ꯫" ꯃꯥꯒꯤ ꯅꯨꯄꯤꯒ ꯃꯆꯥꯒꯗ ꯃꯣꯟꯁꯤꯜꯂꯛꯏ꯫ "ꯍꯥꯏ, ꯆꯪꯉꯣꯗꯅ, ꯆꯞ ꯆꯞ ꯑꯃꯨꯛ ꯂꯦꯞꯄ ꯂꯩꯔꯤꯗꯨꯕꯣ? ꯀꯅꯥ ꯉꯥꯏꯔꯤꯅꯣ? ꯃꯇꯝ ꯊꯦꯡꯈ꯭ꯔꯦꯅꯦ ꯅꯣꯏꯕꯣ꯫" ꯍꯣꯏ, ꯍꯣꯏ, ꯆꯪꯉꯦ, ꯆꯪꯉꯦ꯫" ꯑꯅꯤꯗꯣ ꯃꯥꯂꯦꯝꯒꯤ ꯀꯥꯗ ꯆꯪꯂꯛꯏ꯫ ꯃꯥꯂꯦꯝꯁꯨ ꯃꯐꯤ ꯃꯔꯣꯜ ꯌꯣꯝꯁꯤꯟꯗꯨꯅ ꯂꯩꯔꯝꯃꯤ꯫ ꯄꯨꯔꯅꯤꯃꯥꯅ, "ꯍꯦꯂꯣ, ꯃꯤꯁꯇꯔ ꯃꯥꯂꯦꯝ꯫" ꯃꯥꯂꯦꯝ ꯌꯦꯡꯊꯣꯔꯛꯏ ꯄꯨꯔꯅꯤꯃꯥ ꯂꯩꯔꯝꯕꯗꯨ ꯎꯕꯗ꯫ "ꯑꯌꯥ, ꯏꯇꯩꯃ, ꯌꯥꯝ ꯊꯥꯖꯗꯤꯌꯦ꯫ ꯌꯨꯝꯗ ꯀꯔꯝ ꯀꯥꯟ ꯊꯣꯛꯂꯛꯀꯦ?" ꯄꯨꯔꯅꯤꯃꯥꯒ ꯑꯌꯤꯡꯕꯤꯒꯁꯨ ꯆꯪꯁꯤꯜꯂꯒ ꯁꯣꯐꯥꯗ ꯐꯝꯃꯤ꯫ "ꯀꯔꯝ ꯀꯥꯟ ꯊꯣꯛꯂꯛꯏꯅꯣ ꯏꯇꯩꯃ?" "ꯀꯨꯏꯗ꯭ꯔꯤꯌꯦ, ꯅꯍꯥꯟ ꯊꯣꯛꯂꯛꯄꯅꯦ꯫ ꯃꯊꯪ ꯃꯟꯗꯦꯗ ꯑꯃꯨꯛ ꯆꯪꯉꯅꯤ꯫ ꯁꯨꯇꯤꯒ ꯀꯨꯏꯅ ꯐꯪꯗꯦꯗ꯫" "ꯑꯣ, ꯁꯨꯇꯤ ꯊꯣꯛꯂꯛꯄꯒ ꯑꯩ ꯅꯥꯛꯇ ꯂꯩꯒꯦ ꯀꯥꯏꯅ ꯈꯟꯕꯤꯔꯝꯃꯣꯏꯅꯦ?" "ꯈꯟꯕꯩ ꯅꯠꯇ꯭ꯔꯣ ꯉꯁꯤ ꯂꯥꯛꯏꯁꯦ?" "ꯌꯥꯔꯦ, ꯈꯪꯖꯔꯦ꯫ ꯗꯣꯛꯇꯔ ꯑꯣꯏꯈꯤꯕꯗꯩ ꯁꯛ ꯌꯥꯝ ꯀꯦꯟꯈ꯭ꯔꯦ꯫ ꯅꯣꯏ ꯗꯣꯛꯇꯔꯒꯤ ꯍꯧꯅꯕꯤꯗꯣ ꯇꯧꯁꯤꯜꯂꯛꯑꯦꯕ꯫" "ꯏꯁ, ꯌꯥꯝ ꯈꯪꯕꯤꯔꯤꯕ꯫ ꯑꯩ ꯀꯩꯁꯨ ꯇꯧꯗꯦꯀꯣ, ꯀꯦꯡꯕꯒ ꯍꯩꯖꯗꯦ꯫" "ꯌꯥꯔꯦ, ꯈꯪꯖꯔꯦ꯫ ꯑꯗꯣ ꯅꯪ ꯁꯨꯇꯤ ꯂꯣꯏꯔꯒ ꯑꯥꯗ ꯑꯩꯒ ꯄꯨꯟꯅ ꯂꯩꯔꯨꯔꯁꯤꯗꯅ꯫ ꯑꯦꯛꯖꯥꯝ ꯍꯥꯏꯗꯣꯛꯇ꯭ꯔꯤꯉꯩ ꯃꯅꯨꯡꯗ ꯀꯣꯏꯕꯁꯨ ꯄꯨꯕꯤꯒꯦ꯫ ꯃꯅꯤꯄꯨꯔꯗ ꯁꯨꯝ ꯂꯩꯕꯁꯦ ꯕꯣꯔꯤꯡ ꯆꯨꯗ꯭ꯔꯣ?" "ꯌꯥꯏꯅꯦ ꯏꯇꯩꯃ, ꯑꯩꯁꯨ ꯈꯜꯂꯝꯃꯤꯅꯤ꯫ ꯑꯦꯛꯖꯥꯝ ꯂꯣꯏꯕꯩꯁꯦ ꯀꯔꯥꯏꯗꯅꯣꯃ ꯀꯣꯏꯕ ꯆꯠꯂꯨꯒꯦꯅ꯫ ꯇꯥꯟ ꯆꯥꯔꯦ ꯏꯇꯩꯃꯅ ꯍꯥꯏꯔꯛꯄ꯫ ꯄꯩꯁꯥꯁꯨ ꯁꯦꯞ ꯑꯣꯏꯔꯅꯤ, ꯑꯩꯈꯣꯏ ꯗꯣꯛꯇꯔꯅ ꯂꯣꯏꯅ ꯄꯨꯊꯣꯛꯄꯤꯔꯗꯧꯅꯤꯅ꯫" "ꯍꯣꯏꯅꯦ, ꯇꯧꯒꯦꯅꯦ ꯑꯗꯨꯏꯕꯨꯗꯤ꯫ ꯅꯪꯗ ꯂꯥꯛꯑꯣ, ꯑꯩ ꯂꯣꯏ ꯇꯧꯕꯤꯒꯦ꯫" ꯑꯌꯤꯡꯕꯤꯅ, "ꯃꯥꯂꯦꯝ, ꯄꯣꯠ ꯆꯩ ꯍꯥꯞꯇꯧꯕ ꯂꯣꯏ ꯁꯨꯔꯕ꯭ꯔꯣ ꯅꯪꯕꯣ? ꯅꯪꯅ ꯍꯥꯞꯄꯤꯁꯤꯅ ꯌꯥꯔꯕꯣ?" "ꯁꯨꯔꯦ ꯅꯦꯅꯦ꯫ ꯀꯩꯁꯨ ꯌꯥꯝ ꯄꯨꯔꯣꯏꯗ꯫ ꯀꯨꯏꯅ ꯂꯩꯗꯧ ꯅꯠꯇꯦ꯫ ꯑꯗꯨꯅ ꯄꯨꯗ ꯌꯥꯗꯕ ꯈꯔ ꯄꯨꯔꯒꯦꯅ ꯇꯧꯔꯕ꯫" "ꯐꯔꯦ, ꯐꯔꯦ꯫ ꯁꯤꯁꯦ, ꯁꯤꯅ ꯉꯔꯥꯡ ꯅꯇꯩꯃ ꯑꯩꯈꯣꯏ ꯑꯅꯤꯅ ꯂꯩꯔꯨꯕꯅꯤ꯫ ꯁꯤꯁꯨ ꯍꯥꯞꯆꯤꯜꯂꯨ꯫ ꯖꯦꯀꯦꯠ ꯑꯃꯒ ꯁ꯭ꯋꯦꯇꯔ ꯑꯃ, ꯑꯗꯩ ꯑꯇꯣꯞꯄ ꯃꯈꯜꯒꯤ ꯐꯨꯔꯤꯠ ꯑꯊꯥꯕ ꯈꯔꯁꯨꯅꯦ, ꯃꯣꯖꯥ ꯈꯣꯡꯒ꯭ꯔꯥꯎ ꯂꯣꯏ ꯌꯥꯎꯔꯕꯅꯤ꯫ ꯐꯖꯕ ꯐꯖꯗꯕ ꯂꯨꯝꯃ ꯂꯣꯏꯔꯦꯁꯦ꯫ ꯃꯆꯨꯁꯤꯡꯁꯦ ꯄꯥꯝꯗ꯭ꯔꯁꯨ ꯑꯗꯨꯝ ꯁꯦꯠꯅꯔꯣꯀꯣ꯫" ꯃꯥꯂꯦꯝ ꯑꯌꯤꯡꯕꯤꯗꯩ ꯄꯣꯠꯇꯨ ꯂꯧꯁꯤꯜꯂꯤ, ꯑꯗꯨꯒ ꯌꯦꯡꯉꯤ꯫ "ꯑꯁ, ꯅꯦꯅꯦ, ꯀꯩꯒꯤꯅꯣ ꯑꯁꯨꯛ ꯌꯥꯝ ꯂꯩꯔꯤꯁꯤꯕꯣ? ꯑꯩꯒꯤꯁꯨ ꯍꯥꯟꯅꯒꯤ ꯃꯌꯥꯝ ꯂꯩꯔꯤ꯫" "ꯍꯥꯏ, ꯍꯥꯟꯅꯒꯤꯁꯨ ꯂꯩꯁꯅꯨ, ꯁꯤꯁꯨ ꯄꯨꯈꯣ꯫ ꯍꯣꯁꯇꯦꯜꯗ ꯂꯩꯖꯩ ꯍꯥꯏꯕꯩ ꯋꯥꯅꯤ, ꯀꯣꯆꯤꯡ ꯀ꯭ꯂꯥꯁꯀꯨꯝꯕ ꯆꯠꯄꯗꯗꯤ ꯐꯤꯔꯣꯜ ꯑꯗꯨꯝ ꯁꯤꯅꯤꯡꯉꯛꯀꯅꯤ꯫ ꯍꯧꯖꯤꯛꯇꯤ ꯅꯤꯡꯊꯝꯊꯥꯁꯨ ꯑꯣꯏꯕꯅꯤ, ꯑꯊꯥꯕꯁꯦ ꯂꯩꯕꯤꯔꯛꯏꯅꯦ ꯑꯗꯨꯒꯤ꯫" "ꯀꯩꯁꯨ ꯈꯟꯗꯦꯗ ꯅꯦꯅꯦ ꯃꯆꯨꯒꯤꯗꯤ, ꯑꯗ ꯌꯥꯝ ꯌꯥꯝꯃꯦ ꯍꯥꯏꯕꯅꯤꯗ꯫" "ꯅꯪꯕꯨ ꯀꯩ ꯀꯩ ꯆꯥꯅꯤꯡꯒꯦ? ꯍꯞꯇꯥ ꯈꯨꯗꯤꯡꯒꯤ ꯎꯅꯕ ꯂꯥꯛꯄꯗ ꯂꯩꯔꯛꯀꯦ꯫" "ꯅꯦꯅꯦ, ꯀꯩꯁꯨ ꯆꯥꯅꯤꯡꯕ ꯂꯩꯇꯦꯗ꯫ ꯂꯥꯛꯇꯪ ꯂꯥꯛꯑꯣ, ꯀꯩꯝ ꯂꯩꯔꯛꯀꯅꯨ꯫" ꯄꯨꯔꯅꯤꯃꯥꯅ, "ꯍꯥꯏꯍꯧꯗ, ꯍꯌꯦꯡꯗꯤ ꯉꯝꯖꯔꯣꯏꯀꯣ ꯑꯉꯥꯡ꯫" "ꯍꯣ ꯗꯣꯛꯇꯔ, ꯅꯪꯗꯧꯅ ꯑꯩ ꯊꯤꯕꯣꯡ ꯂꯥꯎꯖꯗꯦ, ꯑꯗꯨꯅ ꯅꯤꯡꯉꯝꯗꯕ ꯀꯩꯁꯨ ꯂꯩꯖꯔꯣꯏꯌꯦ꯫" "ꯍꯥꯏꯖꯅꯨꯗ, ꯌꯨꯝꯗ ꯂꯩꯕꯒ ꯍꯣꯁꯇꯦꯜꯗ ꯂꯩꯕꯒ ꯀꯩꯁꯨ ꯃꯥꯟꯅꯗꯕꯅꯤꯀꯣ꯫ ꯀꯩꯝ ꯆꯥꯕ ꯐꯪꯕ ꯑꯣꯏꯗꯣꯏꯅꯦ ꯍꯣꯁꯇꯦꯜꯗꯗꯤ꯫ ꯃꯃꯥ ꯍꯣꯏꯅ ꯊꯤꯜꯂꯛꯄ ꯅꯠꯇꯅ ꯊꯣꯛꯄ ꯌꯥꯗꯕꯅꯤꯀꯣ꯫" "ꯀꯩꯁꯨ ꯆꯥꯅꯤꯡꯗꯦꯗ꯫ ꯑꯥꯗ ꯂꯩꯔꯒ ꯆꯥꯅꯤꯡꯉꯗꯤ ꯍꯥꯏꯔꯛꯀꯦ꯫" "ꯍꯣꯏꯅꯦ, ꯍꯥꯏꯔꯛꯎꯀꯣ꯫ ꯁꯦ ꯃꯥꯂꯦꯝ, ꯅꯦꯅꯦ ꯃꯅꯝ ꯅꯝꯕꯤꯒꯦꯁꯦ꯫" "ꯍꯣꯏ ꯅꯦꯅꯦ꯫" ꯃꯥꯂꯦꯝ ꯃꯈꯨꯠꯇꯨ ꯄꯤꯁꯤꯜꯂꯤ꯫ ꯑꯌꯤꯡꯕꯤꯅ ꯃꯥꯂꯦꯝꯒꯤ ꯃꯈꯨꯠꯇꯨ ꯑꯍꯨꯝꯂꯛ ꯆꯤꯛꯄꯤ꯫ ꯃꯀꯣꯛꯇꯣ ꯑꯃꯨꯛ ꯅꯣꯟꯗꯍꯟꯗꯨꯅ ꯃꯅꯝ ꯅꯝꯕꯤ꯫ "ꯌꯥꯔꯦ, ꯌꯥꯔꯦ, ꯅꯥꯗ ꯌꯦꯛꯇꯅ ꯂꯩꯌꯨꯀꯣ꯫" "ꯍꯣꯏ ꯅꯦꯅꯦ꯫" "ꯑꯗꯨꯗꯤ ꯂꯣꯏꯔꯕꯅꯤꯅ ꯊꯣꯛꯑꯁꯤ ꯂꯥꯛꯑꯣ꯫ ꯉꯟꯅ ꯆꯠꯂꯒꯅꯦ, ꯐꯃꯨꯡ ꯐꯥꯅꯨꯡꯒꯥꯗꯣ ꯍꯥꯟꯅ ꯌꯦꯡꯍꯧꯅꯕ꯫" "ꯍꯣꯏ ꯅꯦꯅꯦ꯫" ꯑꯁꯨꯝꯅ ꯃꯈꯣꯏ ꯑꯍꯨꯝꯗꯨ ꯋꯥꯔꯤ ꯁꯥ ꯁꯥꯗꯨꯅ ꯊꯣꯛꯃꯤꯟꯅꯔꯛꯏ꯫ ꯃꯪꯂꯦꯝꯅ, "ꯂꯣꯏꯔꯕ꯭ꯔꯣ ꯅꯣꯏꯕꯣ?" "ꯑꯧ, ꯂꯣꯏꯔꯦ, ꯂꯣꯏꯔꯦ꯫" ꯃꯥꯂꯦꯝꯗꯨ ꯃꯪꯂꯦꯝꯒꯤ ꯃꯈꯣꯡ ꯁꯣꯛꯅ ꯈꯨꯔꯨꯝꯃꯤ꯫ "ꯌꯥꯔꯦ, ꯌꯥꯔꯦ, ꯍꯧꯒꯠꯂꯣ, ꯍꯧꯒꯠꯂꯣ꯫" ꯃꯄꯥꯗ ꯑꯃꯨꯛ ꯈꯨꯔꯨꯝꯃꯤ꯫ "ꯍꯩ, ꯃꯥꯂꯦꯝ, ꯅꯪꯕꯨ ꯅꯃꯥꯟꯅꯕꯁꯤꯡꯗꯤ ꯍꯧꯔꯣꯏꯗ꯭ꯔꯣ? ꯃꯣꯏꯁꯨ ꯃꯣꯏꯒꯤ ꯊꯤꯜꯂꯛꯑꯅꯤꯅ ꯍꯥꯏꯕ꯭ꯔꯣ?" "ꯑꯧ ꯃꯥꯃꯣ, ꯁ꯭ꯀꯨꯜꯗ ꯊꯦꯡꯅꯔꯁꯦ ꯍꯥꯏ꯫" "ꯑꯣ, ꯐꯔꯦ, ꯐꯔꯦ, ꯑꯗꯨꯗꯤ ꯂꯥꯛꯑꯣ꯫ ꯑꯩꯈꯣꯏꯒꯤ ꯒꯥꯔꯤꯗ ꯄꯨꯟꯅ ꯆꯠꯂꯁꯤ꯫ ꯏꯕꯣꯍꯜ, ꯅꯪꯁꯨ ꯑꯩꯈꯣꯏꯗ ꯇꯣꯡꯉꯁꯤꯗꯅ, ꯅꯪ ꯇꯣꯉꯥꯟꯅ ꯂꯥꯛꯀꯦ ꯍꯥꯏꯔꯤꯕ꯭ꯔꯣ?" "ꯏꯕꯥꯏ, ꯑꯗꯨꯝ ꯄꯨꯟꯅ ꯆꯠꯂꯁꯤ꯫ ꯍꯣꯔꯦꯟ ꯒꯥꯔꯤ ꯌꯥꯝ ꯆꯠꯂꯒ ꯄꯥꯔꯛ ꯇꯧꯐꯝ ꯐꯔꯛ ꯇꯥꯔꯗꯤ ꯅꯨꯡꯉꯥꯏꯇꯦ꯫" "ꯍꯣꯏ, ꯍꯣꯏ, ꯑꯗꯨꯅꯤ꯫ ꯂꯥꯛꯑꯣ, ꯂꯥꯛꯑꯣ꯫" ꯃꯈꯣꯏ ꯄꯨꯟꯅ ꯃꯪꯂꯦꯝꯒꯤ ꯒꯥꯔꯤꯗ ꯇꯣꯡꯗꯨꯅ ꯁ꯭ꯀꯨꯜ ꯇꯝꯅ ꯆꯠꯈ꯭ꯔꯦ꯫ ꯊꯦꯝꯕꯤꯅ, "ꯁꯅꯥꯊꯣꯏꯕ, ꯂꯣꯏꯗ꯭ꯔꯤꯕꯣ ꯅꯪꯕꯣ? ꯃꯤ ꯂꯣꯏꯅ ꯆꯠꯂꯝꯕ ꯇꯥꯔꯤꯕꯅꯤ꯫" ꯑꯊꯣꯏꯕ ꯈꯣꯡꯎꯞ ꯎꯞꯁꯤꯟ ꯎꯞꯁꯤꯟꯅ, "ꯂꯣꯏꯗꯧꯔꯦ ꯃꯃꯥ, ꯈꯣꯡꯎꯞ ꯎꯞꯄꯒ ꯂꯣꯏꯔꯦ꯫" "ꯂꯣꯏꯔꯣꯅꯦꯍꯦ ꯅꯪꯕꯣ, ꯃꯥꯂꯦꯝꯒ ꯅꯥꯎꯇꯣꯟꯒꯗꯣ ꯆꯠꯂꯕ꯭ꯔꯥ ꯆꯠꯇ꯭ꯔꯤꯕ꯭ꯔꯥ ꯍꯪꯉꯨꯗꯅ, ꯆꯠꯇ꯭ꯔꯗꯤ ꯑꯩꯈꯣꯏꯒ ꯄꯨꯟꯅ ꯆꯠꯃꯤꯟꯅꯅꯕ꯫" "ꯑꯣ, ꯍꯣꯏ ꯃꯃꯥ꯫" ꯃꯥꯒꯤ ꯐꯣꯟꯗꯨ ꯂꯧꯗꯨꯅ ꯃꯥꯂꯦꯝꯗ ꯀꯣꯜ ꯇꯧꯁꯤꯜꯂꯤ꯫ "ꯍꯜꯂꯣ, ꯆꯠꯂꯕꯣ ꯅꯪ?" "ꯁ꯭ꯀꯨꯜ ꯌꯧꯗꯧꯔꯦ, ꯅꯣꯏ ꯂꯥꯛꯇ꯭ꯔꯤꯕꯣ?" "ꯑꯥꯏ, ꯉꯜꯂꯦꯍꯦ꯫ ꯆꯠꯂꯣꯏ ꯆꯠꯂꯣꯏ ꯍꯥꯏꯔꯝꯕ ꯅꯪꯅ ꯍꯥꯟꯅ ꯌꯧꯗꯧꯔꯕ?" "ꯋꯥꯊꯤ ꯉꯥꯡ ꯂꯩꯔꯅꯨ, ꯁꯠ ꯂꯥꯛꯑꯣ꯫" "ꯍꯣꯏ, ꯍꯣꯏ, ꯂꯥꯛꯑꯒꯦ꯫ ꯊꯝꯃꯣ, ꯅꯥꯎꯇꯣꯟꯗꯣ ꯑꯝꯇ ꯍꯪꯈꯤꯒꯦ꯫" ꯅꯥꯎꯇꯣꯟꯗ ꯑꯃꯨꯛ ꯀꯣꯜ ꯇꯧꯁꯤꯜꯂꯤ꯫ "ꯍꯜꯂꯣ, ꯑꯩ ꯂꯣꯏꯔꯦ, ꯅꯪ ꯂꯥꯛꯇ꯭ꯔꯤꯕꯣ?" "ꯂꯣꯏꯔꯦ ꯑꯩꯁꯨ, ꯅꯪ ꯊꯣꯛꯂꯛꯑꯕꯣ?" "ꯊꯣꯛꯂꯛꯇ꯭ꯔꯤꯗ꯫ ꯃꯥꯂꯦꯝꯗꯤ ꯌꯧꯕꯨ ꯌꯧꯔ ꯃꯥꯜꯂꯦꯅꯦ꯫" "ꯃꯥ ꯅꯨꯄꯤꯒꯤ ꯋꯥꯈꯜꯗ ꯌꯨꯝꯗꯒꯅꯦ ꯀꯨꯏꯅ ꯂꯩꯅꯤꯡꯉꯝꯃꯔꯣꯏ, ꯑꯗꯨꯅ ꯆꯠꯂꯤ ꯑꯣꯏꯔꯝꯅꯤ꯫" "ꯍꯣꯏꯅꯦ, ꯀꯅꯥꯅ ꯊꯤꯜꯂꯛꯇꯣꯏꯅꯣ ꯅꯪꯗꯤ?" "ꯕꯕꯥꯒ ꯃꯃꯥꯒ ꯄꯨꯟꯅ ꯊꯤꯜꯂꯛꯑꯅꯤꯌꯦ꯫" "ꯑꯣꯀꯦ, ꯌꯥꯔꯦ ꯑꯗꯨꯗꯤ꯫ ꯅꯪ ꯂꯥꯛꯑꯗꯣꯏꯅꯤꯅ ꯑꯩꯁꯨ ꯂꯥꯛꯑꯒꯦ꯫" "ꯍꯣꯏ, ꯊꯝꯃꯣ ꯊꯝꯃꯣ, ꯑꯝꯇ ꯂꯣꯏꯁꯤꯜꯂꯛꯈꯤꯒꯦ꯫" ꯀꯣꯜꯁꯨ ꯊꯝꯅꯈ꯭ꯔꯦ꯫ ꯑꯁꯨꯝꯅ ꯍꯣꯁꯇꯦꯜ ꯌꯧꯔꯗꯨꯅ ꯃꯥꯒꯤ ꯃꯥꯒꯤ ꯀꯥ ꯅꯤꯡꯊꯤꯅ ꯌꯦꯡꯗꯨꯅ ꯊꯝꯕꯤꯔꯝꯗꯨꯅ ꯃꯃꯥ ꯃꯄꯥ ꯑꯣꯏꯕꯁꯤꯡꯁꯨ ꯍꯟꯈ꯭ꯔꯦ꯫ ꯅꯨꯡꯊꯤꯜꯒꯤ ꯃꯇꯝꯅꯤ꯫ ꯃꯥꯂꯤꯀꯥꯗꯨ ꯍꯤꯌꯥꯏꯅꯨ ꯍꯣꯏꯗ ꯂꯥꯛꯏ꯫ ꯃꯥꯂꯤꯀꯥ ꯁꯨꯃꯥꯡꯗ ꯂꯦꯞꯂꯒ, "ꯍꯤꯌꯥꯏꯅꯨ! ꯍꯤꯌꯥꯏꯅꯨ!" ꯍꯤꯌꯥꯏꯅꯨꯁꯨ ꯇꯤꯚꯤ ꯌꯦꯡꯗꯨꯅ ꯂꯩꯔꯝꯕꯅꯤ꯫ ꯃꯤꯅ ꯀꯧꯕꯒꯤ ꯃꯈꯣꯟ ꯇꯥꯕꯗꯨꯗ ꯊꯣꯛꯂꯛꯏ꯫ ꯃꯥꯂꯤꯀꯥ ꯁꯨꯃꯥꯡꯗ ꯂꯦꯞꯇꯨꯅ ꯂꯩꯔꯝꯕꯗꯨ ꯎꯕꯗ ꯃꯥꯁꯨ ꯀꯨꯝꯊꯔꯛꯏ꯫ "ꯏꯕꯣꯛ, ꯀꯩ ꯂꯩꯔꯒꯦ? ꯅꯠꯇꯦ, ꯍꯣꯇꯦꯜꯒ ꯐꯝꯗ꯭ꯔꯕꯣ?" ꯃꯥꯂꯤꯀꯥ ꯅꯣꯛꯐꯦꯠ ꯇꯧꯅ, "ꯑꯣ, ꯉꯁꯤꯗꯤꯅꯦ, ꯉꯟꯅ ꯂꯣꯏꯁꯤꯜꯂꯝꯃꯦ꯫ ꯏꯁꯨꯒꯤ ꯃꯅꯥꯛꯇ ꯏꯪꯒ꯭ꯔꯥꯖꯤ ꯇꯝꯕ ꯂꯥꯛꯂꯤꯕꯅꯤ꯫ ꯍꯧꯔꯁꯤ, ꯍꯧꯔꯁꯤ, ꯑꯕꯣꯛꯅ ꯌꯥꯝ ꯍꯩꯅꯤꯡꯉꯤꯀꯣ꯫" ꯍꯤꯌꯥꯏꯅꯨ ꯅꯣꯛꯂꯒ, "ꯍꯩꯃꯥ, ꯑꯕꯣꯛ, ꯑꯩꯗꯤ ꯀꯥꯎꯕꯨ ꯀꯥꯎꯊꯣꯛꯎꯔꯦ꯫ ꯂꯥꯛꯑꯣ, ꯂꯥꯛꯑꯣ, ꯑꯩꯒꯤ ꯀꯥꯗ ꯑꯣꯏꯅ ꯇꯧꯔꯨꯔꯁꯤ, ꯑꯕꯣꯛ꯫" "ꯍꯥ? ꯅꯪꯒꯤ ꯀꯥ ꯇꯝꯅ ꯑꯃꯨꯛ ꯀꯥꯈꯤꯗꯣꯏꯕ ꯑꯩꯁꯦ? ꯍꯥ, ꯍꯣꯏꯗ, ꯀꯥꯕ ꯍꯥꯏꯗꯨꯅꯤ꯫ ꯑꯁꯨꯛ ꯌꯥꯝꯅ ꯍꯩꯅꯤꯡꯉꯁꯤꯗꯕꯨ ꯀꯔꯤꯒꯤ ꯋꯥꯕꯅꯣꯅꯦ?" "ꯑꯗꯨꯅꯦ ꯑꯕꯣꯛ, ꯂꯥꯛꯑꯣ, ꯂꯥꯛꯑꯣ ꯑꯕꯣꯛ꯫ ꯑꯕꯣꯛꯁꯦ ꯌꯥꯝ ꯀꯜꯂꯤꯗ꯫" "ꯂꯥꯛꯑꯦ, ꯂꯥꯛꯑꯦ꯫" ꯍꯤꯌꯥꯏꯅꯨꯒ ꯃꯂꯤꯀꯥꯒꯗꯨ ꯃꯌꯨꯝꯗ ꯆꯪꯃꯤꯟꯅꯔꯛꯏ꯫ ꯏꯕꯦꯌꯥꯏꯅ, "ꯍꯩꯃꯥ, ꯏꯅꯦ, ꯌꯥꯝ ꯊꯥꯖꯗ ꯂꯦꯡꯕꯤꯔꯛꯏꯗ, ꯀꯩ ꯂꯩꯔꯒꯦ?" "ꯍꯩ, ꯅꯆꯥꯅꯨꯄꯤꯗ ꯃꯣꯏꯒꯤ ꯏꯪꯒ꯭ꯔꯥꯖꯤꯗꯣ ꯇꯝꯍꯟꯒꯦꯗꯅ ꯂꯥꯛꯂꯤꯕꯅꯤꯅꯦ ꯅꯣꯏꯕꯣ꯫" ꯏꯕꯦꯌꯥꯏ ꯃꯆꯥꯗ ꯌꯦꯡꯂꯒ, "ꯕꯦꯝꯃ, ꯀꯩꯅꯣꯅꯦ ꯍꯥꯏꯁꯤꯕꯣ?" ꯍꯤꯌꯥꯏꯅꯨ ꯅꯣꯛꯂꯒ, "ꯍꯣꯏ, ꯏꯕꯣꯛꯁꯦ ꯕꯖꯥꯔ ꯆꯠꯄꯗ ꯃꯤꯅ ꯏꯪꯂꯤꯁ ꯌꯥꯝ ꯂꯣꯟꯁꯤꯜꯂꯛꯑꯦꯌꯦ꯫ ꯑꯗꯨꯒꯤ ꯁꯥꯎꯗꯅꯅꯦ, ꯑꯩꯉꯣꯟꯗ ꯏꯪꯂꯤꯁ ꯇꯝꯒꯅꯤꯗꯅ ꯂꯥꯛꯏꯕ꯫" "ꯍꯥ? ꯑꯣ, ꯑꯣ, ꯇꯝꯍꯜꯂꯣ, ꯇꯝꯍꯜꯂꯣ꯫ ꯏꯅꯦ, ꯌꯥꯝ ꯍꯩꯕꯅꯦ ꯑꯩꯈꯣꯏ ꯕꯦꯝꯃꯈꯣꯏ, ꯃꯤ ꯇꯥꯛꯄ ꯌꯥꯝ ꯀꯟꯕꯅꯦ, ꯃꯁꯥꯒꯤ ꯀꯔꯤꯝ ꯈꯟꯗꯕꯤ ꯇꯥꯛꯑꯦ ꯍꯥꯏꯗꯅ ꯑꯩꯅ ꯆꯩꯔꯝꯂꯤꯕꯅꯤ ꯏꯅꯦ꯫" "ꯃꯊꯧꯗ ꯄꯨꯛꯅꯤꯡ ꯆꯪꯖꯔꯤꯗꯣ ꯐꯔꯤꯕꯅꯤꯅꯦ꯫" "ꯑꯗꯨꯕꯨꯗꯤ ꯐꯕ, ꯑꯗ ꯏꯅꯦ, ꯂꯥꯏꯔꯤꯛꯀꯤ ꯊꯕꯛꯁꯦ ꯑꯉꯥꯡꯁꯤꯡꯗ ꯒ꯭ꯌꯥꯟ ꯇꯥꯅꯕ ꯉꯥꯡꯕꯗ ꯃꯥꯗꯤꯅꯦ ꯇꯞꯅ ꯏꯪꯅ ꯉꯥꯡꯗꯦꯗꯣ, ꯑꯗꯩ ꯆꯥꯛꯁꯨꯅꯦ ꯏꯟꯊꯤ ꯅꯨꯡꯉꯥꯏꯅ ꯆꯥꯔꯣꯏ, ꯑꯗꯨꯅ ꯑꯗꯨꯝ ꯁꯣꯛꯂꯛꯄ꯫" "ꯍꯣꯏꯗ, ꯍꯣꯏꯗ, ꯐꯔꯛꯈꯤꯅꯤ꯫ ꯃꯁꯥꯒꯤ ꯈꯟꯕ ꯃꯇꯥꯡ ꯌꯥꯝ ꯂꯥꯛꯈꯤꯅꯤꯗ ꯏꯕꯦꯌꯥꯏ꯫" "ꯈꯪꯗ꯭ꯔꯦꯗ ꯏꯅꯦ꯫" "ꯑꯕꯣꯛ, ꯂꯥꯛꯑꯣ, ꯑꯩꯈꯣꯏ ꯃꯥꯒꯤ ꯕꯁꯟ ꯇꯥꯈ꯭ꯔꯗꯤꯅꯦ ꯂꯦꯞꯇꯕꯤꯗꯣ ꯇꯧꯔꯛꯑꯅꯤ, ꯆꯪꯍꯧꯔꯁꯤ ꯂꯥꯛꯑꯣ꯫" "ꯏꯕꯦꯌꯥꯏ, ꯑꯩ ꯑꯃꯨꯛꯇ ꯇꯥꯍꯜꯂꯨꯈꯤꯒꯦꯀꯣ꯫" "ꯍꯣꯏ, ꯍꯣꯏ, ꯍꯣꯏ, ꯏꯅꯦ꯫" ꯍꯤꯌꯥꯏꯅ ꯃꯜꯂꯤꯀꯥꯕꯨ ꯃꯥꯒꯤ ꯀꯥꯗ ꯄꯨꯈꯠꯇꯨꯅ ꯅꯤꯡꯊꯤꯅ ꯐꯝꯍꯜꯂꯒ ABCꯗꯩ ꯍꯧꯔꯒ ꯇꯥꯛꯏ꯫ ꯃꯜꯂꯤꯀꯥꯁꯨ ꯌꯥꯝ ꯊꯋꯥꯏ ꯌꯥꯎꯅ ꯍꯤꯌꯥꯏꯅ ꯇꯥꯛꯂꯤꯕꯗꯨ ꯂꯣꯏꯅ ꯇꯥꯏ꯫ ABC ꯏꯕ ꯍꯩꯈ꯭ꯔꯦ꯫ ꯉꯥꯏꯍꯥꯛꯇꯪ ꯑꯁꯤꯗ ꯇꯥꯛꯄꯒ ꯌꯥꯝꯅ ꯍꯩꯒꯟꯕ ꯑꯉꯥꯡꯒ ꯃꯥꯟꯅꯈ꯭ꯔꯦ ꯑꯕꯣꯛ ꯃꯜꯂꯤꯀꯥꯗꯨ꯫ "ꯏꯕꯣꯛ꯫" "ꯍꯥꯎꯅꯦ꯫" "ꯏꯕꯣꯛꯁꯦ ꯌꯥꯝ ꯍꯩ꯫ ꯑꯉꯥꯡ ꯑꯣꯏꯔꯤꯉꯩ ꯃꯤꯅ ꯇꯥꯛꯄꯗ ꯌꯥꯝꯅ ꯍꯩꯒꯟꯕ ꯑꯣꯏꯔꯛꯄ꯭ꯔꯥ ꯏꯕꯣꯛ?" "ꯑꯣꯏꯔꯛꯏ꯫ ꯃꯤꯅ ꯇꯥꯛꯄꯒ ꯑꯩꯅ ꯍꯩꯕꯅ ꯍꯦꯛꯇ ꯍꯥꯜꯂꯤ꯫ ꯁꯦꯜ ꯂꯩꯔꯝꯃꯗꯤꯅꯦ, ꯂꯥꯏꯔꯤꯛꯁꯨ ꯇꯝꯖꯍꯧꯒꯗꯕ꯫ ꯑꯗꯨꯕꯨ ꯂꯥꯏꯔꯕ ꯏꯃꯨꯡꯗ ꯄꯣꯛꯁꯤꯜꯂꯨꯗꯅ ꯑꯗꯨꯝ ꯇꯝꯍꯧꯗ꯭ꯔꯦꯗꯅ꯫" "ꯑꯗꯣ ꯑꯕꯣꯛ, ꯊꯥ ꯑꯃꯁꯤꯗ ꯐꯅ ꯌꯥꯝꯅꯗꯤ ꯍꯩꯅꯤꯗ꯫ ꯀꯩꯁꯨ ꯈꯜꯂꯨꯅꯨ, ꯑꯩ ꯄꯩꯁꯥꯒ ꯑꯝꯇ ꯂꯧꯖꯔꯣꯏ꯫" "ꯍꯣꯏꯗ, ꯍꯣꯏꯗ, ꯏꯁꯨꯒꯤ ꯑꯩꯅ ꯈꯪꯅ ꯇꯧꯅꯤꯗ꯫" "ꯑꯗꯣ ꯑꯕꯣꯛ, ꯁꯤꯁꯦ ꯉꯥꯏꯍꯥꯛ ꯌꯦꯡꯂꯒ ꯏꯊꯣꯛꯎꯀꯣ, ꯑꯩ ꯂꯣꯏꯔꯒ ꯆꯨꯝꯕ꯭ꯔꯥ ꯂꯥꯟꯕ꯭ꯔꯥꯗꯣ ꯌꯦꯡꯉꯒꯦꯕ꯫" "ꯍꯣꯏ, ꯍꯣꯏ꯫" ꯍꯤꯌꯥꯏꯅꯨ ꯉꯥꯏꯍꯥꯛ ꯍꯥꯡꯂꯤꯉꯩ ꯑꯗꯨꯗ ꯃꯥꯒꯤ ꯐꯣꯟ ꯂꯧꯗꯨꯅ ꯅꯦꯠ ꯑꯣꯟ ꯇꯧꯏ꯫ ꯅꯣꯇꯤꯐꯤꯀꯦꯁꯟ ꯃꯌꯥꯝ ꯑꯃ ꯋꯥꯏ ꯆꯥꯏꯔꯦ꯫ ꯋꯥꯆꯞꯇ ꯁ꯭ꯇꯦꯇꯁ ꯌꯦꯡꯒꯦ ꯈꯜꯂꯒ ꯆꯪꯉꯤ꯫ ꯆꯪꯕꯒ ꯑꯊꯣꯏꯕꯒꯤ ꯇꯦꯛꯁ ꯂꯩꯔꯝꯕꯗꯨꯗ ꯆꯪꯗꯨꯅ ꯌꯦꯡꯉꯤ꯫ "ꯑꯌꯥ, ꯁꯤꯗꯤ ꯄꯣꯁ ꯇꯥꯏꯍꯦ!" ꯑꯊꯣꯏꯕꯅ ꯃꯥꯂꯦꯝꯒꯤ ꯐꯣꯇꯣ ꯑꯃ ꯅꯝꯗꯨꯅ ꯊꯥꯔꯛꯂꯒ ꯂꯩꯔꯝꯃꯤ꯫ ꯑꯗꯨꯕꯨꯅꯤ ꯍꯤꯌꯥꯏꯅ ꯌꯦꯡꯂꯒ ꯅꯣꯛꯂꯤꯕꯁꯤ꯫ "ꯑꯩꯒꯤ ꯑꯉꯥꯡꯁꯤꯅ ꯑꯁꯨꯛ ꯌꯥꯝ ꯅꯨꯡꯁꯤꯔꯤꯁꯦ ꯀꯃꯥꯏꯅ ꯇꯧꯕꯅꯣ ꯈꯪꯗꯦ ꯋꯥꯅꯤ꯫ ꯃꯥꯒꯤ ꯃꯁꯛꯁꯤꯗ ꯃꯍꯤ ꯃꯌꯥꯏ ꯌꯥꯝ ꯀꯟꯕ ꯌꯥꯏꯀꯥꯗꯣ ꯌꯥꯎꯔꯕ꯭ꯔꯥ ꯈꯪꯗꯦ꯫ ꯃꯥꯗ ꯑꯗꯨꯝ ꯎꯅꯤꯡꯗꯨꯅ ꯂꯩꯔꯤ꯫ ꯃꯇꯣꯝꯇ ꯅꯣꯛꯐꯦꯠ ꯅꯣꯛꯐꯦꯠ ꯇꯧꯔꯒ ꯂꯩꯕꯗꯨꯗ ꯃꯂꯤꯀꯥꯅ ꯍꯪꯂꯛꯏ, "ꯌꯥꯏꯅꯨ, ꯀꯩꯗꯧꯔꯦ? ꯅꯇꯣꯝꯇ ꯅꯣꯛꯂꯤꯗꯤ? ꯅꯠꯇꯦ, ꯀꯩ ꯅꯨꯡꯉꯥꯏꯕ ꯄꯥꯎ ꯂꯩꯔꯒꯦ? ꯑꯕꯣꯛꯇꯁꯨ ꯇꯝꯃꯨ ꯇꯥꯁꯤꯗꯅ꯫" "ꯑꯁ, ꯑꯕꯣꯛ, ꯀꯩꯁꯨ ꯅꯠꯇꯦꯗ꯫ ꯁꯨꯝ ꯚꯤꯗꯤꯑꯣ ꯑꯃ ꯌꯦꯡꯂꯝꯕꯅꯦ, ꯑꯗ ꯌꯥꯝ ꯅꯣꯛꯅꯤꯡꯉꯨꯔꯕ꯫" "ꯑꯣ, ꯑꯣ, ꯑꯩꯗꯤ ꯅꯣꯏ ꯑꯃꯗꯨꯅꯒ ꯂꯛꯅꯔꯛꯏꯔꯥ ꯈꯜꯂꯨꯔꯦ꯫" "ꯑꯁ, ꯑꯕꯣꯛꯀꯤ ꯋꯥꯈꯜ ꯈꯨꯐꯁꯤꯗꯤ!" "ꯍꯧꯖꯤꯛꯀꯥꯟꯗꯤ ꯋꯥꯈꯜꯁꯦ ꯐꯗ ꯌꯥꯗ꯭ꯔꯦꯅꯦꯍꯦ꯫ ꯏꯆꯝ ꯆꯝꯅ ꯈꯜꯂꯨꯕ ꯑꯉꯥꯡꯈꯩꯗꯤ ꯂꯣꯏꯅ ꯃꯌꯨꯝ ꯄꯥꯟꯅꯈꯤꯕꯁꯤꯗ ꯈꯜꯂꯤꯕꯅꯤꯗꯣ꯫" "ꯑꯁ, ꯏꯕꯣꯛ, ꯑꯩꯗꯤ ꯑꯗꯨꯝꯕꯩ ꯋꯥꯈꯜꯒ ꯂꯩꯇꯦꯗ꯫ ꯌꯨꯝ ꯀꯩꯁꯨ ꯄꯥꯟꯈꯤꯔꯣꯏꯀꯣ ꯑꯩ꯫" "ꯍꯣꯏꯅꯦ, ꯍꯣꯏꯅꯦ, ꯑꯗꯨꯕꯨꯗꯤ ꯐꯩꯌꯦ꯫ ꯀꯨꯏꯅ ꯂꯩꯊꯣꯛꯈꯣ ꯌꯨꯝꯗ꯫ ꯍꯌꯦꯡ ꯅꯨꯄꯥ ꯃꯌꯨꯝꯗ ꯆꯠꯂꯀꯥꯟꯗꯗꯤꯅꯦ, ꯍꯧꯖꯤꯛ ꯐꯪꯂꯤꯕ ꯅꯨꯡꯉꯥꯏꯕꯁꯦ ꯐꯪꯉꯣꯏ, ꯊꯕꯛ ꯃꯌꯥꯝꯗ ꯇꯧꯅꯕ ꯍꯣꯠꯅꯕꯗ꯫ ꯑꯗꯨꯅ ꯍꯧꯖꯤꯛ ꯅꯨꯡꯉꯥꯏꯊꯣꯛꯍꯧꯔꯣ ꯁꯤꯗ ꯂꯩꯔꯦ ꯑꯕꯣꯛꯇꯤ꯫" "ꯍꯣꯏ ꯏꯕꯣꯛ, ꯂꯩꯈꯤꯗꯣꯏꯅꯤ꯫" "ꯐꯔꯦ, ꯐꯔꯦ ꯍꯤꯌꯥꯏ, ꯉꯁꯤꯒꯤꯗꯤ ꯂꯣꯏꯁꯤꯜꯂꯁꯤ꯫ ꯍꯌꯦꯡ ꯉꯟꯅ ꯑꯃꯨꯛ ꯂꯥꯛꯑꯒꯦ꯫" "ꯍꯣꯏ ꯑꯕꯣꯛ, ꯑꯩ ꯊꯤꯟꯗꯣꯛꯀꯦ ꯂꯥꯛꯑꯣ꯫" "ꯌꯥꯔꯦꯗ, ꯌꯥꯔꯦꯗ, ꯑꯗꯨꯝ ꯂꯩꯖꯍꯧꯔꯣ꯫ ꯑꯕꯣꯛ ꯑꯗꯨꯝ ꯆꯠꯈ꯭ꯔꯒꯦꯀꯣ꯫" "ꯍꯣꯏ ꯑꯕꯣꯛ꯫" ꯃꯂꯤꯀꯥ ꯆꯠꯈ꯭ꯔꯦ, ꯍꯤꯌꯥꯏꯅꯨꯁꯨ ꯂꯩꯍꯧꯏ꯫